ꯁꯤꯗ ꯂꯩꯔꯤꯕ ꯀꯥꯔꯠ ꯑꯍꯨꯝꯁꯦ ꯑꯩꯅ ꯐꯖꯅ ꯁꯐꯜ ꯇꯧꯖꯔꯕꯅꯦ ꯑꯗꯣ ꯁꯤꯗ ꯂꯩꯔꯤꯕ ꯀꯥꯔꯠ ꯑꯍꯨꯝꯁꯤꯗꯒꯤ ꯏꯁꯥꯅ ꯄꯥꯝꯕ ꯀꯥꯔꯠ ꯑꯃꯃꯝ ꯐꯖꯅ ꯈꯟꯕꯤꯔꯣ ꯏꯁꯥꯗ ꯑꯦꯇ꯭ꯔꯦꯛ ꯇꯧꯕ ꯈꯔ ꯍꯦꯟꯅ ꯑꯦꯇ꯭ꯔꯦꯛ ꯇꯧꯕ ꯀꯥꯔꯠꯇꯣ ꯑꯗꯨꯗꯣ ꯆꯨꯁ ꯇꯧꯕꯤꯔꯣ ꯑꯗꯨꯒ ꯋꯥꯈꯜꯗ ꯌꯦꯁ ꯑꯣꯔ ꯅꯣꯒꯤ ꯀꯣꯏꯁꯟ ꯑꯇꯦꯟꯕ ꯀꯣꯏꯁꯟ ꯍꯥꯏꯇꯥꯔꯦꯅꯦ ꯑꯃꯃꯝ ꯈꯟꯕꯤꯔꯣ ꯁꯨꯝ ꯈꯨꯗꯝ ꯑꯣꯏꯅ ꯍꯥꯏꯔꯕꯗ ꯑꯩ ꯁꯤꯒꯤ ꯊꯕꯛꯁꯤꯃ ꯐꯪꯒꯗ꯭ꯔꯥ ꯅꯠꯇ꯭ꯔꯒ ꯐꯪꯉꯣꯏꯗ꯭ꯔꯥ ꯑꯩ ꯑꯗꯨꯝꯕ ꯇꯧꯒꯗ꯭ꯔꯥ ꯅꯠꯇ꯭ꯔꯒ ꯇꯧꯔꯣꯏꯗ꯭ꯔꯥ ꯍꯥꯏꯕꯒꯤ ꯁꯣꯔꯠ ꯀꯣꯏꯁꯟ ꯍꯥꯏꯇꯥꯔꯦ ꯌꯦꯁ ꯑꯣꯔ ꯅꯣꯅ ꯑꯟꯁꯔ ꯄꯤꯕ ꯌꯥꯕ ꯑꯗꯨꯒꯨꯝꯕ ꯀꯣꯏꯁꯟ ꯑꯃꯃꯝ ꯈꯟꯕꯤꯔꯣ ꯈꯜꯂꯕ ꯃꯇꯨꯡꯗ ꯇꯦꯔꯣꯗꯒꯤ ꯀꯔꯤ ꯀꯔꯤ ꯄꯥꯎꯈꯨꯝ ꯂꯥꯛꯏ ꯌꯦꯁ ꯅꯠꯇ꯭ꯔꯒ ꯅꯣ ꯍꯥꯏꯕꯗꯣ ꯌꯦꯡꯃꯤꯟꯅꯁꯤ ꯑꯍꯥꯟꯕꯒꯤ ꯀꯥꯔꯠꯁꯦ ꯗ ꯃꯨꯟ ꯀꯣ ꯗ ꯃꯨꯟꯁꯦ ꯅꯣ ꯍꯥꯏꯇꯥꯔꯦ ꯑꯗꯨꯒ ꯑꯅꯤꯁꯨꯕꯒꯤ ꯀꯥꯔꯠꯁꯤꯅ ꯑꯃꯨꯛ 3 of Cups ꯁꯤꯗꯤ ꯌꯦꯁꯅꯤ ꯁꯦꯂꯦꯕ꯭ꯔꯦꯁꯟ ꯀꯥꯔꯠꯅꯤꯀꯣ ꯑꯗꯨꯒ ꯑꯍꯨꯝꯁꯨꯕꯁꯤꯅ ꯑꯃꯨꯛ King of Swords ꯁꯤꯁꯨ ꯌꯦꯁꯅꯦ ꯃꯌꯥꯝꯕꯨ ꯊꯥꯒꯠꯆꯔꯤ